ꯍꯦꯜꯂꯣ ꯃꯌꯥꯝ, ꯉꯁꯤꯗꯤ ꯆꯤꯆꯦ ꯍꯣꯏꯗ ꯆꯠꯂꯨꯒꯦ꯫ ꯑꯗꯣ ꯑꯩꯁꯦ ꯂꯣꯛꯁꯨ ꯐꯖꯅ ꯊꯨꯡꯉꯦ, ꯍꯜꯂꯝꯗꯥꯏ ꯃꯇꯝꯁꯨ ꯑꯣꯏꯔꯕ, ꯆꯠꯇ ꯌꯥꯗ꯭ꯔꯕꯀꯣ꯫ ꯑꯗꯣ ꯃꯃꯤꯠꯇꯩꯁꯨ ꯃꯄꯤ ꯑꯔ ꯇꯥꯕ, ꯃꯅꯥꯇꯣꯟꯗꯒꯤꯁꯨ ꯏꯁꯤꯡ ꯇꯥꯕ, ꯑꯗꯨꯅꯤꯀꯣ꯫ ꯅꯥꯇꯣꯟꯁꯦ ꯈꯤꯇꯪꯒ ꯆꯥꯎꯖꯕꯁꯤꯒ ꯏꯁꯤꯡ ꯇꯥꯕꯒꯤ ꯇꯛꯄꯁꯦ ꯑꯁꯤꯁꯤꯅ ꯑꯃꯨꯛ ꯍꯦꯜꯂꯦ꯫ ꯉꯁꯪ ꯉꯥꯡꯅ ꯀꯩꯅꯣ ꯇꯧꯔꯦ, ꯑꯩꯗꯣ ꯄꯣꯝꯒꯠꯄ ꯑꯗꯨꯃꯥꯏꯅ ꯇꯧꯔꯦ, ꯇꯛꯃꯟꯈꯤꯅ ꯑꯩꯅ꯫ ꯑꯗꯣ ꯑꯩꯈꯣꯏꯁꯨ ꯍꯜꯂꯝꯗꯥꯏ ꯌꯧꯔꯕꯅꯤꯅ ꯆꯠꯂꯝꯗꯕꯗꯤ ꯌꯥꯗꯦ, ꯑꯗꯨꯒꯤ ꯆꯠꯀꯦ ꯇꯧꯔꯤꯅꯤ꯫ ꯆꯤꯆꯦꯁꯨ ꯉꯁꯤꯁꯦ ꯕꯦꯡ ꯕꯟ ꯂꯩꯕ, ꯑꯗꯨꯅ ꯃꯥꯁꯨ ꯄꯨꯔꯅꯤ꯫ ꯑꯩꯈꯣꯏ ꯐꯦꯃꯤꯂꯤ ꯂꯣꯏ ꯆꯠꯂꯤꯅꯦꯕ꯫ ꯁꯤꯗꯤꯌꯥꯅ ꯑꯍꯥꯟꯕ ꯄ꯭ꯂꯦ ꯇꯝꯃꯛꯄ ꯁ꯭ꯀꯨꯜꯅꯤꯀꯣ ꯃꯌꯥꯝ, ꯎꯔꯒ ꯅꯨꯡꯁꯤ꯫ ꯉꯁꯤꯗꯤ ꯇ꯭ꯔꯥꯐꯤꯛ ꯑꯝꯐꯥꯎ ꯂꯩꯔꯝꯗ꯭ꯔꯦ, ꯑꯗꯨꯅ ꯁ꯭ꯀꯨꯜꯁꯦ ꯐꯖꯅ ꯀ꯭ꯂꯤꯌꯥꯔ ꯑꯣꯏꯅ ꯎꯔꯦꯕ꯫ ꯉꯁꯤꯁꯦ ꯕꯟ ꯅꯨꯃꯤꯠꯅꯤꯅ ꯇ꯭ꯔꯥꯐꯤꯛ ꯂꯩꯇꯦ꯫ ꯇ꯭ꯔꯥꯐꯤꯛ ꯂꯩꯔꯒꯗꯤ ꯁꯤꯜꯆꯔꯁꯦ ꯊꯣꯛꯄ ꯇꯜꯂꯦꯗ꯫ ꯑꯗꯨꯒ ꯃꯥꯃꯤ ꯍꯣꯏꯗꯤ ꯆꯪꯈ꯭ꯔꯦꯀꯣ, ꯑꯩꯒ ꯆꯤꯆꯦꯒ ꯂꯩꯍꯧꯔꯦ꯫ ꯆꯤꯆꯦ ꯍꯣꯏꯒꯤ ꯊꯣꯡꯒꯥꯟꯗ ꯑꯉꯥꯡꯁꯤꯡꯒꯤ ꯑꯆꯥꯄꯣꯠ ꯈꯛꯇꯪ ꯂꯩꯕꯤꯒꯦ ꯍꯥꯏꯅꯀꯣ꯫ ꯆꯤꯆꯦ ꯃꯆꯥꯅꯨꯄꯥꯅ ꯑꯥꯏꯁ ꯀ꯭ꯔꯤꯝ ꯂꯩꯔꯧ ꯍꯥꯏꯌꯦ꯫ ꯑꯗꯣ ꯑꯥꯏꯁ ꯀ꯭ꯔꯤꯝꯁꯦ ꯑꯩ ꯗꯤꯌꯥꯁꯨ ꯄꯤꯖꯗ꯭ꯔꯦꯕ ꯍꯧꯖꯤꯛꯀꯥꯟꯁꯦ ꯁꯤꯒꯨꯝꯕꯁꯦ ꯑꯃꯠꯇ꯫ ꯑꯗꯨꯅ ꯑꯗꯨꯝ ꯃꯆꯥ ꯑꯣꯏꯅ ꯈ꯭ꯋꯥꯏꯗꯒꯤ ꯄꯤꯛꯄ 10 ꯄꯤꯕꯤ ꯑꯃꯃꯝ ꯂꯩꯕꯤꯔꯦꯀꯣ, ꯑꯆꯧꯕꯗꯣ ꯄꯤꯖꯅꯤꯡꯗꯔꯦꯕ꯫ ꯑꯗꯨꯒ ꯕꯨꯖꯤꯌꯥ ꯀꯔꯤ ꯀꯔꯥ ꯈꯔ ꯑꯆꯥꯄꯣꯠꯀ ꯂꯧꯔꯦ ꯁꯤꯗꯒꯤ꯫ ꯃꯣꯏꯒꯤ ꯌꯨꯝꯁꯦ ꯅꯍꯥꯟ ꯑꯩ ꯁꯣꯔꯥꯠ ꯃꯇꯝꯗ ꯂꯥꯛꯄꯗꯨꯗꯤ ꯀꯝꯄ꯭ꯂꯤꯠ ꯑꯣꯏꯔꯁꯨ ꯁꯨꯃꯥꯡ ꯈꯟꯕꯒ ꯀꯔꯤꯒ ꯎꯍꯧꯗꯔꯦꯀꯣ ꯐꯖꯅ꯫ ꯍꯟꯗꯛ ꯂꯥꯛꯄꯗ ꯐꯖꯅ ꯎꯔꯦ, ꯌꯥꯝ ꯐꯖꯔꯝꯃꯦ ꯃꯄꯥꯟꯗꯒꯤ ꯌꯦꯡꯕꯗ꯫ ꯍꯥꯎꯁꯐꯨꯜ ꯑꯣꯏꯔꯝꯃꯦꯍꯦ ꯄꯨꯔꯥ꯫ ꯍꯥꯎ, ꯍꯥꯏ꯫ ꯀꯔꯤ? ꯃꯥ ꯀꯣꯏꯗ ꯅꯨꯡꯉꯥꯏ, ꯀꯣꯏꯗ ꯀꯩꯗꯧ? ꯀꯩ ꯄ꯭ꯔꯣꯕ꯭ꯂꯦꯝ ꯂꯩꯒꯦ ꯍꯪꯉꯤꯅꯦ꯫ ꯀꯗꯥꯏꯗ? ꯃꯥ ꯍꯥꯐꯂꯣꯡ ꯆꯠꯂꯤꯗꯣ꯫ ꯑꯣ꯫ ꯑꯩꯈꯣꯏꯁꯨ ꯍꯥꯐꯂꯣꯡ ꯆꯠꯂꯤ, ꯅꯨꯡꯉꯥꯏꯇ꯭ꯔꯤ꯫ ꯗꯥ ꯃꯟꯖꯤꯠꯁꯨ ꯅꯍꯥꯟꯗ ꯀꯣꯏꯔꯨꯏ ꯍꯥꯏꯕ꯫ ꯔꯤꯖꯣꯔꯠ ꯑꯃ ꯎꯠꯂꯤꯕ ꯀꯌꯥꯝ ꯐꯖꯩ꯫ ꯍꯃꯥꯝ ꯔꯤꯖꯣꯔꯠ꯫ ꯑꯅꯧꯕ ꯔꯤꯖꯣꯔꯠ꯫ ꯑꯌꯨꯛ ꯑꯣꯏꯔꯁꯨ ꯀꯩ ꯀꯥꯏ꯫ ꯑꯩꯈꯣꯏꯅ ꯍꯃꯥꯝ ꯔꯤꯖꯣꯔꯠ ꯆꯠꯂꯤ꯫ ꯍꯥꯐꯂꯣꯡꯗꯣ ꯀꯩ ꯍꯥꯏꯗꯣ? ꯍꯥꯐꯂꯣꯡꯗꯒꯤꯅꯦ ꯈꯤꯇꯪ ꯀꯨꯝꯊꯔꯒ꯫ ꯑꯍꯨꯝꯁꯦ ꯑꯥꯏꯁ ꯀ꯭ꯔꯤꯝꯁꯦ ꯎꯕꯗ ꯍꯔꯥꯎꯕꯅ ꯂꯣꯏꯔꯦꯀꯣ꯫ ꯑꯗꯣ ꯆꯦ ꯃꯣꯅꯣꯒꯤ ꯃꯆꯥꯅꯨꯄꯤꯁꯤꯗꯤ ꯉꯁꯤꯅ ꯑꯍꯥꯟꯕ ꯑꯥꯏꯁ ꯀ꯭ꯔꯤꯝ ꯆꯥꯗꯣꯔꯤꯅꯦꯀꯣ꯫ ꯑꯥꯏꯁ ꯀ꯭ꯔꯤꯝꯒꯤ ꯇꯦꯁꯁꯦ ꯃꯥ ꯈꯪꯗ꯭ꯔꯤ ꯍꯥꯏꯌꯦ꯫ ꯑꯗꯣ ꯃꯃꯥꯅ ꯆꯤꯟꯇꯥ ꯑꯣꯏꯔꯦ, ꯁꯤ ꯈꯪꯈ꯭ꯔꯗꯤ ꯆꯥꯒꯦꯇ ꯍꯥꯏꯔꯅꯤ ꯑꯩꯅ꯫ ꯑꯗꯣ ꯑꯩꯈꯣꯏꯒꯤꯁꯨ ꯆꯥ ꯂꯣꯜꯂꯒ ꯄꯨꯊꯣꯔꯛꯑꯦ ꯆꯤꯆꯦꯅ꯫ ꯉꯁꯤꯗꯤ ꯆꯥꯛꯉꯧꯕꯒ ꯇꯧꯊꯔꯦ꯫ ꯑꯗꯣ ꯑꯩꯈꯣꯏ ꯆꯦꯁꯦ ꯃꯌꯥꯝ ꯉꯁꯤ ꯃꯧ ꯑꯅꯧꯕꯤ ꯃꯥꯟꯕꯅꯤꯀꯣ꯫ ꯑꯩꯅ "ꯃꯧ ꯑꯅꯧꯕꯤ ꯃꯥꯜꯂꯦꯍꯦ ꯀꯂꯔ ꯁꯦꯠꯂꯤꯁꯤꯒ" ꯍꯥꯏꯅ ꯐꯥꯒꯤ ꯇꯧꯔꯝꯃꯤꯅꯤ ꯆꯤꯆꯦꯗ꯫ ꯁꯦꯠꯀ ꯁꯦꯠꯊꯔꯗꯅ ꯍꯥꯏꯅ꯫ ꯁꯖꯤꯕꯨꯒꯤ ꯇꯟꯁꯨ ꯂꯩꯔꯝꯃꯤ ꯃꯣꯏꯗ, ꯑꯗꯨꯒ ꯆꯥꯁꯤꯒ ꯊꯛꯑꯦꯀꯣ꯫ ꯍꯥꯏꯗꯤ ꯑꯩꯁꯨ ꯂꯣꯛ ꯊꯨꯡꯕꯁꯤꯗ ꯈꯅꯥꯎꯒ ꯂꯣꯏ ꯐꯥꯖꯟꯕꯁꯤꯒ ꯑꯁꯥꯕꯁꯦ ꯊꯛꯑꯒ ꯐꯗꯣꯏ ꯃꯥꯜꯂꯦꯅ ꯑꯗꯨꯝ ꯊꯛꯆꯜꯂꯦ ꯆꯥꯁꯦ ꯉꯁꯤꯗꯤ꯫ ꯑꯗꯣ ꯗꯥ ꯃꯟꯖꯤꯠꯀ ꯗꯤꯌꯥ ꯄꯄꯥꯒꯅ ꯁꯣꯝ ꯁꯥꯏꯗꯇ ꯑꯣꯏꯅ ꯊꯛꯑꯦ, ꯑꯩꯈꯣꯏꯅ ꯗꯥꯏꯅꯤꯡꯗ ꯐꯝꯃꯒ ꯑꯣꯏꯅ ꯊꯛꯑꯦ꯫ ꯑꯗꯨꯒ ꯃꯄꯥꯟꯗ ꯆꯤꯀꯦꯟ ꯊꯣꯡꯉꯤꯀꯣ, ꯏꯃꯨꯡꯗ ꯄꯨꯁꯟꯗ꯭ꯔꯦꯕꯀꯣ, ꯆꯤꯆꯦ ꯍꯣꯏꯒꯤꯁꯨ ꯆꯥꯛꯈꯨꯝꯗ ꯄꯨꯁꯟꯅ ꯊꯣꯡꯗꯦꯕ꯫ ꯑꯗꯨꯅ ꯃꯄꯥꯟꯗ ꯊꯣꯡꯉꯤꯅꯤ꯫ ꯃꯣꯏ ꯃꯄꯥꯟꯁꯦ ꯁꯨꯃꯥꯏꯅ ꯊꯣꯡꯕ ꯈꯣꯠꯄꯒꯤꯗꯤ ꯅꯨꯡꯉꯥꯏꯔꯦ ꯌꯥꯝ ꯁꯥꯊꯤꯅ꯫ ꯑꯗꯨꯒ ꯂꯩꯁꯨ ꯌꯥꯝ ꯐꯖ ꯊꯥꯔꯝꯃꯦꯀꯣ ꯃꯣꯏꯒꯤꯁꯦ꯫ ꯏꯕꯥꯏꯅ ꯂꯩ ꯐꯖ ꯐꯖꯕ ꯃꯌꯥꯝ ꯊꯥꯔꯝꯃꯦ꯫ ꯏꯕꯥꯏꯅ ꯂꯩ ꯊꯥꯕ ꯌꯥꯝ ꯄꯥꯝꯃꯦꯕꯀꯣ, ꯃꯥꯏ ꯀꯂꯦꯛꯁꯟ ꯃꯌꯥꯝ ꯂꯩꯕꯅꯤ ꯂꯩꯒꯤ, ꯃꯈꯥꯗꯁꯨ ꯂꯩꯌꯦꯕ꯫ ꯑꯁꯤꯗꯁꯨ ꯄꯨꯈꯠꯅ ꯃꯌꯥꯝ ꯊꯥꯔꯝꯃꯦ꯫ ꯑꯗꯨꯒ ꯏꯕꯥꯏꯁꯦ ꯃꯊꯛꯇ ꯁꯨꯃꯥꯏ ꯂꯩꯁꯦ ꯀꯠꯇꯤꯡ ꯃꯌꯥꯝ ꯇꯧꯔꯦ ꯌꯦꯡꯉꯨꯁꯦ ꯍꯥꯏꯅ ꯄꯨꯈꯠꯂꯤꯅꯤ꯫ ꯁꯤꯁꯦ ꯆꯦꯔꯩ ꯍꯥꯏꯕ꯭ꯔꯥ ꯀꯩꯅꯣ ꯑꯗꯨꯗꯨꯅꯦꯕ꯫ ꯑꯗꯣ ꯀꯠꯇꯤꯡ ꯇꯧ ꯇꯧꯅ ꯂꯩ ꯁꯥꯠꯂꯦ ꯍꯥꯏꯅ ꯁꯤꯁꯨ ꯌꯦꯡꯍꯜꯂꯤꯅꯤ ꯃꯥ꯫ ꯃꯥ ꯌꯥꯝ ꯄ꯭ꯔꯣꯁꯦꯁꯇ ꯀꯔꯤ ꯀꯩꯅꯣ ꯌꯥꯝ ꯍꯤꯗꯥꯛꯀ ꯍꯥꯞꯅ ꯇꯧꯔꯤ ꯃꯥꯒꯤꯁꯦ꯫ ꯊꯋꯥꯏ ꯌꯥꯝꯅ ꯌꯥꯎꯔꯦꯕꯀꯣ ꯃꯥꯁꯦ ꯂꯩꯗ꯫ ꯆꯤꯆꯦꯅ ꯌꯥꯎꯕꯨꯗꯤ ꯌꯥꯎꯏꯗꯣ, ꯖꯣꯇꯣꯟꯗꯤ ꯏꯕꯥꯏꯅ ꯍꯦꯟꯅ ꯊꯋꯥꯏ ꯌꯥꯎꯁꯟꯅ ꯇꯧꯕꯗꯣ ꯑꯗꯨꯃꯥꯏꯅ ꯇꯧꯋꯦꯕ꯫ ꯑꯗꯣ ꯃꯥꯏꯁꯦ ꯀꯔꯤ ꯀꯔꯤ ꯀꯠꯇꯤꯡ ꯃꯌꯥꯝ ꯃꯥ ꯕ꯭ꯔꯥꯟꯁ ꯀꯛꯊꯠꯂ ꯇꯧꯔꯦ, ꯑꯩ ꯌꯦꯡꯍꯜꯂꯤꯅꯤ ꯑꯩꯉꯣꯟꯗ꯫ ꯑꯩꯁꯨ ꯈꯔ ꯑꯅꯤ ꯂꯩꯔꯒ ꯂꯧꯒꯦ ꯇꯧꯔꯤꯅꯤ ꯃꯥꯒꯤꯁꯦ꯫ ꯍꯥꯏꯗꯤ ꯍꯧꯖꯤꯛꯄꯨꯗꯤ ꯕꯁꯣꯔ ꯂꯣꯏꯗ꯭ꯔꯗꯤ ꯂꯧꯕ ꯐꯠꯇꯦ ꯍꯥꯏꯌꯦ, ꯑꯗꯨꯅ ꯈꯔ ꯑꯅꯤ ꯂꯩꯔꯒ ꯂꯧ ꯇꯥꯔꯦ ꯑꯩꯁꯨ꯫ ꯏꯕꯥꯏ, ꯑꯩ ꯁꯤ ꯕꯁꯣꯔ ꯂꯣꯏꯔꯒ ꯁꯤ ꯄ꯭ꯂꯥꯟꯁꯦ ꯂꯧꯅꯤꯕꯣ꯫ ꯕꯁꯣꯔ ꯂꯣꯏꯔ ꯂꯧꯒꯦ꯫ ꯁꯤ ꯕꯁꯣꯔ ꯂꯣꯏꯔ ꯂꯧ ꯇꯥꯔꯦ꯫ ꯁꯤꯁꯦ ꯑꯗꯨꯝ ꯏꯟꯗꯣꯔꯗ ꯏꯁꯤꯡꯗ ꯊꯥꯔꯁꯨ ꯍꯤꯡꯒꯨꯝ ꯇꯧꯕꯅꯤ꯫ ꯕꯁꯣꯔ ꯂꯣꯏꯔ ꯂꯧ ꯇꯥꯔꯦ꯫ ꯑꯩꯈꯣꯏ ꯂꯦꯕꯨ ꯄꯥꯜꯂꯤ ꯁꯨꯔꯕ? ꯍꯣꯏꯅꯦ, ꯄꯥꯜꯂꯤꯅꯦ꯫ ꯆꯥꯛ ꯍꯤꯟꯖꯥꯡꯁꯦ ꯊꯣꯡꯕꯕꯨꯗꯤ ꯂꯣꯏꯁꯜꯂꯦ꯫ ꯍꯋꯥꯏꯁꯦ ꯑꯉꯥꯡꯁꯤꯡꯒꯤꯅꯦꯅ ꯊꯣꯡꯉꯤꯅꯤ, ꯑꯉꯥꯡꯁꯤꯡꯗꯣ ꯃꯣꯔꯣꯛ ꯁꯥꯅ ꯆꯥꯕ ꯉꯝꯗ꯭ꯔꯁꯨ ꯍꯥꯏꯅ꯫ ꯑꯗꯨꯒ ꯁꯤꯅ ꯏꯂꯤꯁꯥ ꯃꯦꯔꯤꯅꯦꯠ ꯇꯧꯔ ꯊꯝꯃꯤꯅꯤ꯫ ꯑꯁꯤꯗꯤ ꯀꯨꯏꯔꯣꯏꯗ ꯃꯌꯥꯝ, ꯏꯂꯤꯁꯥ ꯁꯤꯗꯣꯗꯤ ꯀꯨꯏꯗꯦꯕ, ꯑꯗꯨꯝ ꯉꯥꯛꯇꯪꯗ ꯌꯥꯡꯅ ꯂꯣꯏꯌꯦꯕ꯫ ꯍꯣꯅꯦ, ꯅꯪꯅ ꯁꯣꯔꯣꯛꯀ ꯃꯊꯣꯝ ꯊꯛꯏꯁꯦ, ꯅꯪ ꯍꯨꯔꯥꯟꯕꯅ ꯆꯣꯔꯥꯟꯗꯥꯅ ꯐꯥꯔ ꯄꯨꯈ꯭ꯔꯗꯤ ꯅꯪ ꯀꯃꯥꯏꯅ ꯇꯧꯅꯤ? ꯅꯪ ꯆꯨꯔꯥꯟꯗꯥꯅ ꯐꯥꯔ ꯄꯨꯔꯗꯤ ꯀꯃꯥꯏꯅ ꯇꯧꯅꯤ? ꯏꯕꯥꯏ, ꯍꯤꯟꯖꯥꯡꯒꯤ ꯃꯅꯝ ꯌꯥꯝ ꯅꯨꯡꯁꯤꯔꯦ꯫ ꯑꯗꯨꯅꯦꯕ꯫ ꯃꯅꯝ ꯅꯨꯡꯁꯤꯔꯦ꯫ ꯃꯅꯝ ꯅꯨꯡꯁꯤꯔꯦ꯫ ꯗꯣꯏꯒ ꯍꯥꯞꯄꯤꯔꯣ? ꯗꯣꯏ ꯍꯥꯞꯄꯕꯨꯗꯤ ꯆꯥꯃꯁ ꯑꯃꯇꯅꯤ ꯑꯗꯨ꯫ ꯑꯣ, ꯃꯁꯛꯁꯦ ꯗꯣꯏ ꯍꯥꯞꯄꯁꯦ ꯇꯣꯡꯉꯥꯜꯂꯦꯕ꯫ ꯀꯩꯅꯣꯁꯦ, ꯑꯩꯈꯣꯏꯒꯤ ꯗꯣꯏꯁꯦ, ꯗꯣꯏ ꯍꯥꯞꯄꯒ ꯊꯣꯡꯕꯗꯨꯅ ꯇꯣꯡꯉꯥꯜꯂꯤꯅꯀꯣ꯫ ꯑꯗ ꯑꯩꯅ ꯆꯥꯃꯁ ꯑꯃ ꯍꯥꯞꯄꯤꯁꯦ ꯀꯩꯅꯣꯗ ꯃꯥꯒꯤ ꯃꯅꯝ ꯑꯃ ꯆꯦꯜꯂꯦꯕ꯫ ꯑꯗꯨꯅ ꯆꯥꯃꯁ ꯑꯃꯈꯛꯇꯪꯅꯅꯦ ꯃꯥꯏ ꯃꯅꯝꯁꯦ ꯍꯥꯞꯄꯦꯕ꯫ ꯃꯅꯝ ꯇꯣꯡꯉꯥꯜꯂꯦꯕ꯫ ꯃꯥ 145 ꯇꯥꯔꯦꯅꯦ꯫ ꯑꯗꯨꯅꯅꯤ ꯃꯥ ꯀꯧꯔꯝꯃꯤꯁꯦ꯫ ꯕ꯭ꯔꯣꯏꯂꯔꯒꯤ ꯃꯅꯝ ꯑꯃ ꯂꯩꯕꯅꯦ꯫ ꯁꯤ ꯃꯅꯝꯁꯦ ꯗꯣꯏꯅ ꯌꯥꯝ ꯅꯥꯟꯅ ꯊꯣꯡꯈ꯭ꯔꯦ꯫ ꯃꯣꯏ ꯃꯊꯛꯁꯦ ꯁꯤ ꯊꯣꯡꯕ ꯌꯥꯝ ꯅꯨꯡꯉꯥꯏꯔꯦ ꯁꯤ ꯃꯐꯝꯁꯦ꯫ ꯀꯩꯗꯧꯔꯤꯒꯦꯅꯦ ꯑꯍꯨꯝꯁꯤꯕꯨ? ꯑꯣꯏꯃꯥ, ꯌꯥꯝꯅ ꯈꯪꯕꯒꯤ ꯇꯥꯏꯞꯇꯅꯦ꯫ ꯀꯔꯤ, ꯚꯥꯏꯅ ꯒꯦꯝ ꯁꯥꯟꯅꯔ ꯅꯪꯅ ꯃꯌꯥꯏꯗ ꯂꯥꯎꯔꯤꯔꯣ ꯅꯕꯥꯅꯤꯅ? ꯑꯃꯅ ꯒꯦꯝꯁꯦ ꯀꯔꯤ ꯈꯪꯉꯤꯒꯦ? ꯃꯊꯣꯝꯇ ꯄꯪꯃꯦꯠꯇ ꯃꯦꯠꯂꯤꯁꯤꯕꯨ꯫ ꯁꯅꯥꯊꯣꯏ ꯊꯣꯏꯕꯤꯁꯦ ꯍꯩꯕ꯭ꯔꯥꯅꯦ ꯃꯥ ꯌꯦꯡꯉꯤꯁꯤꯕꯨ? ꯍꯥ? ये देखो, कितना सुंदर है ये बस। ꯇꯧꯔꯤꯁꯦ ꯌꯦꯡꯉꯨꯅꯦ, ꯑꯍꯨꯝꯁꯤꯅ꯫ ꯁꯅꯥꯊꯣꯏ, ꯅꯪꯒꯤ ꯂꯥꯏꯔꯤꯛ ꯄꯥꯐꯝꯁꯦ ꯎꯕꯗ ꯅꯦꯆꯧ ꯂꯥꯏꯔꯤꯛ ꯄꯥꯅꯤꯡꯉꯦꯅꯦ, ꯀꯃꯥꯏꯅ ꯇꯧꯅꯤ? ꯅꯪ ꯁꯤꯒ ꯄꯥꯗ꯭ꯔꯣ? ꯅꯪ ꯁꯤꯒ ꯄꯥꯗ꯭ꯔꯣ? नहीं पढ़ती ये। ꯇꯧꯔꯤꯁꯦ ꯌꯦꯡꯉꯨ, ꯀꯩ ꯃꯥꯜꯂꯤ ꯁꯤꯅ꯫ ꯃꯥꯏ ꯂꯥꯏꯔꯤꯛ ꯇꯦꯕꯜꯁꯦ ꯎꯕꯗ ꯂꯥꯏꯔꯤꯛꯄꯨ ꯄꯥꯅꯤꯡꯉꯦ꯫ ꯆꯤꯆꯦ, ꯅꯪꯒꯤ ꯀꯥꯔꯇꯦꯟ ꯀꯂꯔꯁꯦ ꯌꯥꯝ ꯐꯖꯩꯕꯣ꯫ ꯁꯤ ꯀꯂꯔꯁꯦ ꯑꯩꯅ ꯄꯥꯝꯅ, ꯁꯤꯅꯦꯕ ꯑꯩꯅ ꯂꯩꯒꯦ ꯍꯥꯏꯅ ꯒ꯭ꯔꯦꯗ ꯊꯤꯔꯝꯃꯤꯁꯦ, ꯐꯪꯗꯕꯩ ꯋꯥꯅꯤ꯫ ꯃꯤꯁꯦ ꯍꯥꯟꯅ ꯆꯥꯍꯧꯁꯤꯔ ꯇꯧꯔꯤꯁꯦ ꯌꯦꯡꯉꯨꯅꯦ, ꯃꯣꯏꯅ ꯊꯥꯔꯤꯕ ꯃꯣꯕꯥꯏꯜꯗ ꯀꯣꯛꯀ ꯉꯥꯎꯕ ꯖꯥꯠꯅꯤꯅ ꯇꯧꯔꯤꯁꯦ꯫ ꯇꯤꯚꯤꯁꯦ ꯕꯟ ꯇꯧ, ꯇꯤꯚꯤ ꯕꯟ ꯇꯧ, ꯆꯥꯛ ꯆꯥꯕꯗ ꯇꯤꯚꯤ ꯊꯥꯕ ꯌꯥꯗꯦ꯫ ꯇꯤꯚꯤ ꯕꯟ ꯇꯧ꯫ ꯇꯤꯚꯤ ꯕꯟ ꯇꯧ꯫ ꯇꯤꯚꯤ ꯊꯥꯕ ꯌꯥꯗꯦ꯫ ꯗꯥ ꯃꯟꯖꯤꯠ ꯆꯠꯇ꯭ꯔꯣꯕ? ꯆꯦ ꯃꯣꯅꯣ ꯑꯩꯈꯣꯏꯒ ꯂꯥꯛ ꯌꯥꯔꯅꯤ ꯑꯗꯨꯝ꯫ ꯀꯗꯥꯏꯗꯅꯣ ꯅꯪ ꯃꯤꯇꯤꯡ? ꯗꯨꯂꯨ ꯆꯠꯇꯣꯏꯔꯣ ꯍꯧꯖꯤꯛ ꯕꯥꯏꯛ ꯊꯧꯔꯒ? ꯏꯃꯥ ꯏꯄꯦꯝꯃ꯫ ꯑꯦꯝꯋꯦ꯫ ꯃꯌꯥꯝ ꯑꯦꯝꯋꯦꯒꯤ ꯄ꯭ꯔꯣꯗꯛ ꯃꯊꯧ ꯇꯥꯕ꯭ꯔꯥ? ꯗꯥ ꯃꯟꯖꯤꯠꯇ ꯀꯟꯇꯦꯛ ꯇꯧꯕꯤꯌꯨ꯫ ꯑꯦꯝꯋꯦꯒꯤ꯫ ꯐꯖꯅ ꯄ꯭ꯔꯣꯒ꯭ꯔꯥꯝ ꯇꯧꯒꯦ꯫ ꯆꯠꯂꯒꯦ꯫ ꯑꯩ ꯊꯕꯛ ꯂꯩꯔꯝꯗ꯭ꯔꯗꯤ ꯐꯖꯅ ꯐꯝꯅ ꯆꯠ ꯌꯥꯕ꯫ ꯑꯩ ꯄ꯭ꯂꯥꯟ ꯐꯤꯠ ꯑꯣꯏꯔꯦꯕ꯫ ꯑꯦꯕ꯭ꯔꯤ ꯇꯥꯏꯝ ꯏꯕꯥꯅꯤ ꯊꯣꯡꯉꯦ꯫ ꯅꯣꯡꯃ ꯑꯩꯁꯨ ꯊꯣꯡꯉꯦ꯫ ꯗꯥ ꯃꯟꯖꯤ, ꯅꯪ ꯅꯣꯡꯇ ꯅꯪ ꯅꯣꯡꯃꯁꯨ ꯑꯩꯉꯣꯟꯗ ꯀꯧꯔꯛꯇꯦ꯫ ꯀꯧꯔꯦ, ꯀꯧꯔꯦ, ꯃꯌꯥꯝ ꯀꯧꯔꯦ꯫ ꯗꯥ ꯃꯟꯖꯤꯅ ꯊꯣꯡꯕ ꯅꯣꯡꯇ ꯎꯗ꯭ꯔꯤꯅꯦ ꯑꯩꯕꯣ꯫ ꯗꯥ ꯃꯟꯖꯤꯅ ꯆꯤꯛꯀꯟ ꯊꯣꯡꯕ ꯅꯣꯡꯇ ꯎꯗ꯭ꯔꯤ꯫ ꯆꯤꯛꯀꯟ ꯊꯣꯡꯉꯗꯤ ꯌꯥꯔꯣꯏ, ꯂꯣꯏ ꯆꯥꯔ ꯉꯥ ꯊꯣꯡꯉꯣꯏ꯫ ꯉꯥ ꯇꯧꯗꯦ꯫ ꯍꯩꯕ꯭ꯔꯣ ꯉꯥꯇꯣꯏ? ꯍꯩꯕꯅꯤ ꯊꯣꯡꯉꯦ꯫ ꯅꯪꯅ ꯀꯥꯅ ꯊꯣꯡꯉꯁꯨ ꯑꯩꯅ ꯆꯥꯗꯣꯏꯅꯤ꯫ ꯃꯊꯪ ꯂꯥꯛꯄꯗ ꯑꯩꯈꯣꯏ ꯍꯟꯗꯛꯇꯤ ꯌꯥꯔꯣꯏ, ꯃꯊꯪ ꯂꯥꯛꯄꯗ ꯇꯧꯅꯕ꯫ ꯁꯤ ꯃꯣꯂꯣꯝꯒꯤꯔꯣ? ꯁꯤ ꯀꯅꯥꯒꯤ? ꯀꯩꯅꯣ ꯔꯨꯕꯤꯁꯅ ꯍꯤꯡꯆꯤꯛ ꯆꯤꯛꯑ ꯂꯥꯛꯏꯁꯦ ꯄꯣꯠ ꯑꯃ? ꯆꯥꯕꯦꯔꯤ ꯑꯉꯥꯟꯕ ꯍꯤꯡꯆꯤꯛ ꯆꯤꯛꯑ ꯂꯥꯛꯏ ꯇꯧꯔꯤꯁꯤꯕꯣ꯫ ꯄꯥꯏꯔ ꯄꯥꯏꯔ ꯆꯤꯛꯑ ꯂꯥꯛꯏ, ꯑꯩꯗꯤ ꯀꯔꯤꯅꯣ ꯑꯩ ꯈꯜꯂꯨꯔꯦꯅꯦ꯫ ꯏꯁꯤꯡꯗꯤ ꯌꯥꯎꯗꯦ, ꯏꯁꯤꯡ ꯀꯗꯥꯏꯗꯅꯣ? ꯏꯁꯤꯡꯁꯦ, ꯏꯁꯤꯡ ꯂꯩꯔꯦ꯫ ꯒꯥꯔꯤꯗ ꯃꯍꯥꯔꯥꯅꯤ ꯐꯝꯊꯣꯟ ꯀꯥꯔꯦ ꯑꯩꯗꯤ꯫ ꯁꯤꯅ ꯀꯔꯤꯅꯣ? ꯑꯃꯅ ꯑꯃ ꯇꯧꯔꯤꯁꯦ, ꯁꯅꯥꯊꯣꯏꯒ ꯑꯗꯨꯝ ꯄꯨꯟꯅ ꯐꯝꯃ ꯆꯥꯔꯦ, ꯃꯥꯏ ꯊꯣꯛꯄ꯫ ꯃꯥꯏ ꯊꯣꯛꯄ ꯄꯨꯟꯅ ꯆꯥꯔꯦ, ꯃꯃꯥ ꯃꯄꯥꯒ ꯊꯤꯔꯛꯇ꯭ꯔꯦ ꯇꯧꯔꯤꯁꯦ꯫ ꯑꯁ, ꯆꯤꯛꯀꯟ ꯊꯣꯡ ꯐꯪꯉ ꯀꯗꯥꯏꯗꯩ ꯍꯋꯥꯏ ꯊꯣꯡꯕ ꯆꯥꯔꯛꯇꯣꯏꯅꯣ? ꯏꯄꯥ ꯁꯂꯥꯗ ꯆꯥꯗ꯭ꯔꯣ? ꯑꯁꯤꯒ ꯐꯝꯗꯣꯏꯔꯣ ꯅꯨꯄꯥꯁꯤꯡꯁꯦ? ꯃꯣꯏ ꯆꯤꯛꯀꯟꯗꯣ ꯁꯣꯝ ꯁꯥꯏꯗꯇ ꯐꯝꯃꯨꯔꯣ ꯅꯣꯏꯅꯒꯤ꯫ ꯅꯣꯏ ꯆꯤꯛꯀꯟꯗꯒꯤꯁꯨ꯫ ꯅꯪꯁꯨ ꯆꯥꯔꯣꯏꯗ꯭ꯔꯣ? ꯑꯩ ꯍꯧꯖꯤꯛ ꯆꯥꯔꯣꯏ꯫ ꯁꯣ, ꯀꯩꯅꯣ, ꯅꯣꯏꯒꯤ ꯗ꯭ꯔꯦꯁꯤꯡ ꯇꯦꯕꯜ, ꯀꯩ ꯍꯥꯏ, ꯇꯦꯕꯜ ꯂꯣꯏ ꯏꯟꯊꯣꯛꯑꯣ, ꯑꯗꯨꯒ ꯄꯤꯖꯔꯣ ꯑꯗꯨꯋꯥꯏꯗꯨꯒ꯫ ꯅꯪꯗꯤ ꯆꯥꯒꯦꯔꯥ ꯁꯂꯥꯗ? ꯆꯥꯔꯣꯏ, ꯂꯣꯛ ꯃꯔꯛꯁꯤꯗ ꯁꯂꯥꯗꯇꯤ ꯆꯥꯔꯔꯣꯏ꯫ ꯑꯩꯈꯣꯏ ꯑꯍꯨꯝ ꯁꯔꯨꯛꯁꯦ ꯁꯤꯗ ꯑꯣꯏꯅ ꯆꯥꯊꯔꯦ꯫ ꯃꯣꯏ ꯆꯤꯛꯀꯟ ꯆꯥꯕꯅꯦ, ꯁꯣꯝꯗ ꯆꯠꯈꯔꯦ꯫ ꯑꯩꯈꯣꯏ ꯑꯍꯨꯝꯅ ꯆꯤꯛꯀꯟ ꯆꯥꯗꯕ ꯄꯥꯔꯇꯤꯁꯤꯗ ꯆꯥꯛ ꯆꯥ꯫ ꯄꯤꯔꯝꯃꯣ꯫ ꯇꯦꯡꯀꯣꯠ ꯑꯝꯗ ꯍꯥꯏꯕ꯭ꯔꯣ? ꯇꯦꯡꯀꯣꯠ ꯑꯝꯗ꯫ ꯀꯩ, ꯑꯅꯤ ꯆꯥꯛ ꯇꯣꯠꯄꯩꯁꯨ ꯈꯠꯅꯔꯤꯔꯣ? ꯁꯥꯟꯊꯣꯏ, ꯊꯣꯏꯕꯤꯗ ꯍꯥꯟꯅ ꯇꯣꯠꯈ꯭ꯔꯦ, ꯀꯃꯥꯏꯅ ꯇꯧꯅꯤ? ꯅꯣꯏ ꯁꯂꯥꯗ ꯌꯥꯎꯔꯕꯣ? ꯆꯥꯛ ꯃꯃꯥꯅ ꯑꯃꯁꯨ ꯍꯥꯟꯅ ꯇꯣꯠꯈ꯭ꯔꯦ꯫ ꯎꯔꯦ, ꯚꯤꯗꯤꯑꯣꯗ ꯎꯔꯦ꯫ ꯚꯤꯗꯤꯑꯣꯗ ꯎꯔꯦ, ꯀꯩꯅꯣꯝ ꯂꯥꯝꯈꯤꯕ꯫ ꯆꯥꯔꯣ, ꯆꯥꯔꯣ, ꯃꯥꯙꯕꯤ꯫ ꯃꯣꯔꯣꯛ ꯍꯥꯞꯇꯦ ꯍꯥꯏ, ꯈꯪꯗꯦ꯫ ꯍꯥꯞꯇꯦ꯫ ꯆꯥꯔꯣ, ꯆꯥꯔꯣ꯫ सबको लेग पीस खा लिया। ठीक है बा। ꯆꯥꯛ ꯆꯥꯅꯕꯗ ꯑꯗꯨꯃꯥꯏꯅ ꯇꯧꯗꯦ꯫ ꯃꯥꯟꯐꯦꯟꯕꯤ, ꯆꯥꯛ ꯌꯥꯝ ꯆꯥꯔꯣ, ꯈ꯭ꯋꯥꯏꯗꯒꯤ ꯐꯥꯁ ꯑꯣꯏꯅꯕ꯫ ꯅꯪ ꯏꯁꯤꯡꯗꯣ ꯆꯥꯗ꯭ꯔꯦꯅꯦ, ꯁꯅꯥ꯫ ꯅꯪ ꯏꯁꯤꯡꯗꯣ꯫ ꯑꯦ, ꯃꯥꯊꯣꯏꯕꯤ, ꯖꯥꯡꯅ ꯆꯥꯔꯣ꯫ ꯚꯥꯏꯅ ꯍꯥꯟꯅ ꯂꯣꯏꯈꯤꯗꯣꯔꯦ, ꯖꯥꯡꯅ ꯆꯥꯔꯣ꯫ ꯚꯥꯏꯒꯤ ꯆꯥꯛꯇꯣ ꯖꯥꯡꯅ ꯂꯣꯏꯈꯤꯗꯣꯔꯦ ꯑꯗꯨ꯫ ꯖꯥꯡꯅ ꯆꯥꯔꯣ꯫ ꯆꯦ ꯃꯣꯅꯣꯏ ꯑꯉꯥꯡꯁꯦ ꯌꯥꯝꯗꯤ ꯅꯨꯡꯉꯥꯏ ꯂꯩꯈꯔꯦ, ꯃꯊꯣꯝꯇ ꯃꯥꯏ ꯊꯣꯛꯄ ꯃꯥꯏ ꯐꯖꯅ ꯃꯕꯨꯛ ꯊꯜꯂ ꯑꯗꯨꯒ꯫ ꯃꯥꯊꯣꯏꯕꯤ, ꯖꯥꯡ ꯆꯥꯔꯣꯅꯦ, ꯚꯥꯏꯅ ꯍꯥꯟꯈꯤꯗꯣꯔꯦꯅꯦ꯫ ꯂꯦꯃꯟ ꯆꯥꯏ꯫ ꯑꯣ꯫ ꯆꯥꯗ꯫ ꯂꯦꯃꯟ ꯆꯥꯕꯗꯅꯦ, ꯑꯩꯈꯣꯏ ꯑꯅꯤꯒꯤꯅꯦ꯫ ꯆꯥꯛꯇꯣ ꯃꯥꯟꯅꯔꯤꯕ꯫ ꯑꯣ, ꯆꯥꯔꯣ, ꯆꯥꯔꯣ꯫ ꯃꯥ ꯍꯩꯅꯧꯁꯦ ꯀꯌꯥꯝ ꯐꯖꯔꯤꯃꯣ ꯌꯦꯡꯉꯨꯅꯦ ꯃꯌꯥꯝ꯫ ꯑꯣꯏꯃꯥ꯫ ꯃꯥ ꯊꯨꯝ ꯃꯣꯔꯣꯛꯀꯅꯦ, ꯃꯣꯔꯣꯛ ꯑꯁꯨꯕꯒ ꯇꯧꯔꯒ ꯊꯨꯝ ꯃꯣꯔꯣꯛ ꯐꯖꯅ ꯆꯥꯔꯕ꯫ ꯂꯣꯛ ꯃꯔꯛꯁꯤꯒ ꯆꯦ ꯃꯣꯅꯣ꯫ ꯂꯣꯛ ꯃꯔꯛꯁꯤꯗ ꯆꯥꯁꯜꯂꯕ꯫ ꯐꯖꯗꯣꯏ ꯄꯣꯠꯅꯤ꯫ ꯏꯕꯥꯏ ꯒꯦꯠꯁꯦ ꯌꯥꯝ ꯐꯖꯕ ꯂꯥꯏꯠꯀꯁꯨ ꯍꯥꯞꯄꯝꯃꯤꯅꯦ꯫ ꯎꯕꯨ ꯎꯔꯨꯗꯦ ꯑꯩꯕꯨ ꯅꯍꯥꯟꯗꯒꯤ꯫ ꯌꯥꯝ ꯐꯖꯕ ꯂꯥꯏꯠꯀ ꯍꯥꯞꯄꯝꯃꯤ꯫ ꯆꯥꯅꯤꯡꯉꯦꯍꯦ ꯍꯩꯅꯧꯁꯦ ꯐꯖꯅꯕꯣ꯫ ꯍꯥꯎꯔꯅꯤ ꯁꯥꯊꯤꯅ꯫ ꯍꯥꯎꯔꯅꯤꯍꯦ꯫ ꯃꯁꯤꯡ ꯈꯔ ꯈꯔ ꯆꯪꯉꯛꯄ ꯇꯥꯟꯖꯥꯗꯨꯅꯤ ꯑꯣꯏꯔꯤꯁꯦ꯫ ꯑꯉꯥꯡꯕꯨ ꯑꯣꯏꯅꯤꯡꯉꯤꯍꯦ, ꯄꯩꯁꯥ ꯄꯪꯐꯪꯗ ꯐꯪꯉꯤ꯫ ꯑꯉꯥꯡꯕꯨ ꯑꯣꯏꯅꯤꯡꯉꯤ, ꯄꯩꯁꯥ ꯄꯪꯐꯪꯗ ꯐꯪꯉꯤꯌꯦ꯫ ꯑꯣꯏ, ꯃꯥꯆꯧꯕꯤꯗ ꯅꯪ ꯁꯔꯨꯛꯁꯨ ꯄꯤꯌꯨ ꯍꯥꯏꯌꯨꯍꯦ, ꯃꯆꯥ꯫ ꯁꯤꯁꯦ ꯄꯩꯁꯥ ꯍꯥꯞꯄꯤ꯫ ꯑꯣꯏ, ꯄꯣꯀꯦꯠꯇ ꯀꯟꯅ ꯍꯥꯞꯄꯤꯅꯦ ꯃꯥꯏꯁꯨ꯫ ꯑꯣꯏ, ꯀꯟꯅ ꯍꯥꯞꯄꯤꯅꯦ꯫ ꯑꯣꯏ, ꯃꯥꯏ ꯄꯣꯀꯦꯠꯁꯦ ꯇꯣꯡꯉ ꯁꯦꯝꯃꯤꯅꯦ ꯌꯥꯝ ꯀꯟꯅ꯫ ꯃꯣꯏꯒꯤ ꯔꯤꯁꯦꯞꯁꯟꯗ ꯖꯒꯣꯏ ꯁꯥꯕꯗꯣ꯫ ꯖꯒꯣꯏ ꯁꯥꯕꯗꯣ ꯃꯣꯏ ꯇꯣꯀꯣꯟꯗ ꯂꯨꯄꯥ 20ꯒ ꯊꯥꯕꯗ ꯄꯪꯍꯥꯞꯇ ꯄꯪꯍꯥꯞꯇ ꯍꯥꯞꯆꯜꯂꯤꯕ ꯁꯥꯟꯅꯗꯣꯏꯅ ꯃꯉꯣꯟꯗ ꯐꯪꯕ ꯄꯩꯁꯥꯅ꯫ ꯑꯥꯏ, ꯂꯥꯛꯑꯣ, ꯆꯠꯂꯁꯤ꯫ ꯑꯅꯤ ꯆꯠꯂꯝꯗꯥꯏ ꯑꯃꯨꯛ ꯐꯖ ꯄꯨꯟꯅ ꯁꯥꯟꯅꯈꯠꯈꯔꯦ꯫ ꯃꯥꯃꯤ, ꯐꯝꯃꯅꯨ, ꯆꯠꯂꯁꯤꯕ꯫ ꯃꯥꯃꯤ, ꯊꯣꯛꯑꯁꯤ꯫ ꯅꯥꯇꯣꯟꯒꯁꯦ ꯉꯁꯪ ꯉꯥꯡꯉꯤꯁꯦ꯫ ꯃꯥꯏ ꯃꯤꯠꯀ ꯉꯁꯪ ꯉꯥꯡꯅ ꯊꯨꯡꯉꯦ, ꯂꯣꯛꯅꯦꯅ ꯃꯤꯠꯇꯩ ꯄꯤꯁꯤꯅꯤ ꯇꯥꯔꯤꯁꯦ꯫ ꯄꯤꯅꯨ ꯃꯥꯏꯀꯥ, ꯃꯃꯥꯅ ꯄꯩꯁꯥꯒ ꯑꯝꯇ ꯄꯤꯅꯨ꯫ ꯄꯤꯎꯅꯨꯀꯣ ꯃꯃꯥꯗ, ꯀꯟ ꯁꯦꯟꯅꯔꯤ꯫ ꯅꯍꯤ ꯄꯤ꯫ ꯀꯟ ꯁꯦꯟꯅꯔꯤ ꯃꯥꯏ ꯄꯩꯁꯥꯁꯦ꯫ ꯅꯍꯤ ꯄꯤ꯫ ꯃꯃꯥꯗ ꯅꯍꯤ ꯄꯤ꯫ ꯅꯪ ꯀꯩꯗꯧꯗꯣꯏꯕ ꯄꯩꯁꯥꯗꯨꯅ? ꯌꯥꯏꯅꯦ, ꯈꯨꯔꯝꯃꯨ ꯍꯥꯏꯗꯤ ꯌꯥꯔꯤ ꯃꯥꯏꯁꯦ꯫ ꯑꯩ ꯅꯦꯆꯧꯅ ꯑꯃꯨꯛ ꯄꯤꯔꯦ ꯍꯥꯏ ꯅꯪ ꯄꯩꯁꯥꯁꯦ꯫ ꯃꯥ, ꯄꯩꯁꯥꯁꯨ ꯌꯥꯝ ꯐꯪꯉꯦꯍꯦ꯫ ꯊꯣꯏꯕꯤꯁꯨ ꯍꯥꯏꯗꯦ, ꯊꯣꯏꯕꯤꯁꯨ ꯍꯥꯏꯗꯦ, thank you ꯀꯥꯏꯅ ꯄꯨꯄꯨꯗ ꯈꯨꯔꯝꯃꯨ ꯍꯥꯏꯔꯒ ꯃꯇꯨꯡ ꯂꯣꯟꯗ ꯀꯣꯜꯂꯝꯃꯤ꯫ ꯄꯩꯁꯥꯁꯨ ꯌꯥꯝ ꯄꯥꯏꯔꯦꯗ꯫ ꯀꯅꯥꯗ ꯄꯤꯁꯟꯗꯣꯏꯅꯣ ꯅꯪ ꯄꯩꯁꯥꯁꯦ? ꯄꯤꯌꯨꯅꯦ ꯍꯥꯞꯄꯕꯣ? ꯅꯪ ꯄꯩꯁꯥꯁꯦ ꯀꯅꯥꯗ ꯄꯤꯗꯣꯔꯤ? ꯁꯥꯊꯣꯏ, ꯕꯣꯕꯣꯛꯅ ꯄꯩꯁꯥ ꯄꯤꯔꯕꯣ? ꯄꯤꯔꯕꯣ? ꯀꯩꯗꯧꯗꯣꯔꯤ ꯅꯪꯗꯨꯅ? ꯂꯥꯎ, ꯆꯠꯁꯤ ꯂꯥꯎ, ꯆꯠꯁꯤ ꯂꯥꯎ꯫ ꯆꯠꯁꯤ ꯂꯥꯎ꯫ ꯆꯠꯂꯣ, ꯆꯠꯂꯣ꯫ ꯂꯧꯔꯣ, ꯂꯧꯔꯣ, ꯆꯥꯔꯣ꯫ ꯃꯔꯨꯗꯣ ꯂꯧꯊꯔꯝꯃꯣ꯫ ꯃꯔꯨꯗꯣ ꯈꯣꯠꯇꯔꯝꯃꯣ꯫ ꯕꯦꯒꯁꯦ ꯍꯥꯞꯄꯣ, ꯄꯩꯁꯥꯗꯣ ꯃꯈꯨꯠꯇ ꯇꯥꯍꯧ꯫ ꯍꯥ? ꯂꯥꯛꯏ, ꯂꯥꯛꯏ, ꯃꯃꯥ ꯂꯥꯛꯏ, ꯂꯥ꯫ ꯒꯥꯔꯤ ꯇꯣꯡꯅꯤꯡꯕꯗ꯫ ꯌꯨꯝ ꯌꯧꯅꯤꯡꯕꯅ ꯂꯣꯏꯔꯦ ꯑꯩꯗꯤ꯫ ꯅꯦꯆꯧ ꯍꯣꯏꯗ ꯂꯩꯍꯧꯔꯣ ꯅꯪ ꯉꯁꯤ? ꯃꯃꯥ, ꯐꯥꯒꯤ ꯍꯥꯏꯔꯣ, ꯑꯁꯦꯡꯕ ꯍꯥꯏꯔꯣ? ꯑꯁꯦꯡꯕꯒꯤꯅꯤ, ꯂꯩꯍꯧꯔꯣ꯫ ꯕꯥꯏ, ꯕꯥꯏ, ꯕꯥꯏ꯫ ꯃꯣꯏ ꯑꯃ ꯍꯟꯗꯣꯛꯈ꯭ꯔꯦꯅꯦ꯫ ꯕꯤꯌꯥ ꯇꯧꯅꯨ꯫ ꯍꯟꯗꯣꯛꯈ꯭ꯔꯦ, ꯊꯤꯡꯖꯧꯁꯦ꯫ ꯃꯤ ꯂꯩꯍꯧꯔꯒꯦ, ꯑꯩ ꯊꯅꯝꯃꯁꯤꯔꯣ? ꯌꯥꯔꯦ, ꯌꯥꯔꯦ꯫ ꯊꯅꯝꯃꯁꯤꯔꯣ? ꯕꯥꯏ ꯕꯥꯏ꯫ ꯇꯨꯝ ꯂꯩ꯫ ꯊꯅꯝꯃꯁꯤꯔꯣ, ꯕꯣꯕꯣ? ꯗꯤꯌꯥꯁꯦ ꯉꯁꯤꯗꯪ ꯅꯦꯆꯧ ꯍꯣꯏꯗ꯫ ꯑꯥꯗ ꯍꯧꯗꯣꯡ ꯑꯃꯕꯨ ꯂꯩꯅꯦ꯫ ꯕꯥꯏ ꯕꯥꯏ, ꯆꯠꯂꯦ꯫ ꯆꯠꯂꯦ, ꯆꯠꯂꯦ꯫ ꯁꯥꯟꯊꯣꯏ, ꯕꯥꯏ ꯕꯥꯏ꯫ ꯀꯩꯗꯧ ꯍꯥꯏꯅꯣ? ꯀꯩꯗꯧ ꯍꯥꯏꯅꯣ? ꯐꯝꯒꯦ ꯍꯥꯏꯔꯣ? ꯐꯝꯒꯦ ꯍꯥꯏꯔꯣ? ꯁꯤꯠ ꯕꯦꯜ ꯐꯥꯎ ꯍꯥꯏ꯫ ꯑꯣ꯫ ꯁꯦꯟꯗꯜ ꯄꯥꯟ ꯌꯥꯔꯣꯏ ꯃꯅꯤꯡꯗꯅꯤꯅ꯫ ꯂꯩꯍꯧꯔꯁꯤꯗꯅ꯫ ꯅꯦꯅꯦ ꯍꯣꯏꯒ ꯆꯠꯂꯁꯤꯌꯦ꯫ ꯀꯨꯝꯊꯗꯩ ꯌꯥꯝ ꯀꯟꯅ ꯍꯣꯠꯅꯔꯤꯅꯦ꯫ ꯃꯥꯏ ꯁꯤꯠ ꯕꯦꯜꯠ ꯌꯥꯝ ꯀꯟꯅ ꯍꯣꯠꯅꯔꯤꯅꯦ꯫ ꯐꯣꯟꯍꯦ, ꯑꯃ ꯀꯨꯝꯊꯗ꯭ꯔꯤ, ꯃꯥꯁꯤꯁꯨ ꯌꯦꯡꯉꯨ꯫ ꯂꯩꯍꯧꯔꯁꯤꯅ ꯅꯦꯅꯦ ꯍꯣꯏꯒ꯫ ꯕꯥꯏ ꯕꯥꯏ ꯇꯧꯔꯝꯃꯣ꯫ ꯕꯥꯏ ꯕꯥꯏ ꯇꯧꯔꯝꯃꯣ꯫ ꯃꯈꯨꯠꯀ ꯆꯠꯀꯅꯤ, ꯕꯥꯏ ꯕꯥꯏ꯫ ꯂꯩꯍꯧꯔꯁꯤꯗꯅ ꯅꯦꯅꯦ ꯍꯣꯏꯒ꯫ ꯕꯥꯏ ꯕꯥꯏ꯫ ꯐꯔꯦ ꯐꯔꯦ, ꯆꯦ ꯃꯣꯅꯣ, ꯃꯊꯪ ꯂꯥꯛꯄꯗ ꯐꯪꯅꯔꯁꯤ꯫ ꯕꯥꯏ ꯕꯥꯏ꯫ ꯂꯩꯍꯧꯔꯦ ꯃꯃꯥ ꯃꯆꯥ꯫